ꯃꯌꯥꯝ ꯌꯦꯡꯕꯤꯌꯨ꯫ ꯁꯤ ꯏꯂꯦꯛꯇ꯭ꯔꯤꯛꯅꯤꯀꯣ꯫ ꯑꯗꯣ ꯍꯧꯖꯤꯛ ꯉꯪꯖꯔꯤꯕ ꯄꯣꯠꯁꯤ ꯑꯩꯈꯣꯏꯒꯤ ꯂꯩꯁꯥꯕꯤꯁꯤꯡ, ꯅꯨꯄꯤꯁꯤꯡꯅ ꯁꯤꯖꯤꯟꯅꯕ ꯍꯤꯌꯔ ꯗ꯭ꯔꯥꯏꯌꯔꯗꯨꯅꯤ꯫ ꯃꯅꯨꯡꯗ ꯕꯣꯛꯁꯁꯤꯅ ꯑꯩꯈꯣꯏ ꯃꯁꯤꯒꯤ ꯕꯣꯛꯁꯁꯤ ꯑꯩ ꯄ꯭ꯂꯥꯁꯇꯤꯛ ꯑꯄꯥꯕ ꯑꯩꯈꯣꯏꯒꯤ ꯑꯗꯨꯗꯨꯅ ꯌꯣꯝꯃꯒ ꯇꯧꯔꯤꯅꯤ꯫ ꯑꯗꯨꯒ ꯁꯤꯗꯩꯗꯤ ꯃꯈꯨꯟ ꯑꯃ ꯍꯨꯠꯄ ꯍꯥꯏꯇꯥꯔꯦꯀꯣ, ꯁꯤ ꯃꯈꯨꯟꯁꯦ꯫ ꯑꯗꯨꯒ ꯁꯤ ꯏꯂꯦꯛꯇ꯭ꯔꯤꯛ ꯇꯧꯔꯀꯥꯟꯗ ꯁꯤꯒꯤ ꯍꯥꯏꯔꯤꯕ ꯍꯤꯌꯔ ꯗ꯭ꯔꯥꯏꯌꯔꯁꯦ ꯀꯥꯝꯖꯟꯕꯤꯅꯤ꯫ ꯃꯅꯨꯡꯗ ꯌꯥꯎꯔꯤꯕ ꯄꯣꯠꯁꯦ ꯑꯇꯩ ꯀꯔꯤꯝꯇ ꯅꯠꯇꯦ꯫ ꯀꯩꯀꯩꯗꯗꯤ ꯃꯥꯟꯅꯔꯝꯒꯅꯤꯀꯣ꯫ ꯃꯁꯤꯗꯤ ꯁꯤ ꯀꯣꯕꯔꯁꯤ ꯃꯇꯨꯡ ꯏꯟꯅ ꯄ꯭ꯂꯦꯠꯀꯤ ꯂꯩꯕꯗ ꯑꯩꯈꯣꯏꯒꯤ ꯍꯥꯄꯛꯄ ꯀꯣꯕꯔ ꯍꯥꯏꯇꯥꯔꯦ꯫ ꯑꯗꯨꯒꯤ ꯄꯣꯠꯇꯨꯅꯤ꯫ ꯑꯗꯨꯒ ꯃꯅꯨꯡꯗ ꯌꯥꯎꯔꯤꯕꯁꯤ ꯑꯩꯈꯣꯏ ꯄ꯭ꯂꯦꯠꯀꯨꯝꯕ ꯑꯝꯇ ꯅꯠꯇꯦ꯫ ꯇꯧꯕꯇꯕꯨ ꯃꯅꯨꯡꯗ ꯌꯥꯎꯔꯤꯕ ꯄꯣꯠꯁꯦ ꯑꯩꯈꯣꯏ ꯍꯋꯥꯏꯖꯥꯔꯅꯤ꯫ ꯍꯋꯥꯏꯖꯥꯔ ꯑꯣꯝꯕꯅꯤ꯫ ꯑꯩꯈꯣꯏ ꯃꯩꯇꯥꯟꯁꯦ ꯐꯪꯗꯕ, ꯁꯤꯡꯁꯨ ꯐꯪꯗꯕ ꯍꯥꯏꯇꯥꯔꯦ꯫ ꯑꯗꯨꯅ ꯃꯩꯇꯥꯟ ꯐꯪꯗꯕ, ꯁꯤꯡ ꯐꯪꯗꯕꯗ ꯑꯩꯈꯣꯏ ꯀꯃꯥꯏꯅ ꯇꯧꯔꯀꯥꯟꯗ ꯍꯋꯥꯏꯖꯥꯔ ꯑꯣꯝꯒꯅꯤ ꯍꯥꯏꯕꯁꯤꯅꯤ꯫ ꯑꯗꯣ ꯍꯌꯦꯡ ꯃꯁꯤ ꯀꯌꯥꯝ ꯍꯥꯎꯒꯗ꯭ꯔꯥ ꯍꯥꯎꯔꯣꯏꯗ꯭ꯔꯥ, ꯍꯋꯥꯏꯖꯥꯔ ꯑꯣꯟꯒꯗ꯭ꯔꯥ ꯑꯣꯜꯂꯣꯏꯗ꯭ꯔꯥ ꯍꯥꯏꯕꯗꯨꯗꯤ ꯈꯪꯕ ꯉꯝꯗꯦ꯫ ꯇꯧꯕꯇꯕꯨ ꯑꯍꯣꯕꯁꯤ ꯆꯦꯔꯪ ꯕꯣꯛꯁꯁꯤꯗ, ꯕꯣꯛꯁꯀꯤ ꯃꯅꯨꯡꯗ ꯑꯩꯈꯣꯏꯒꯤ ꯍꯋꯥꯏꯖꯥꯔꯁꯦ ꯍꯥꯞꯄꯅꯤ, ꯑꯔꯣꯟꯕꯗꯣ, ꯑꯗꯨꯒ ꯌꯣꯝꯕ ꯌꯥꯕ ꯌꯣꯝꯃꯒ ꯃꯅꯨꯡꯗ ꯍꯥꯞꯄꯅꯤ꯫ ꯑꯩꯈꯣꯏ ꯁꯨꯝꯕ ꯀꯥꯔꯇꯨꯟ ꯕꯣꯛꯁ ꯑꯃꯗ ꯍꯥꯞꯆꯤꯜꯂꯅꯤ, ꯑꯗꯨ ꯃꯊꯛꯇ ꯆꯦꯔꯪꯅ ꯌꯣꯝꯁꯤꯟꯕꯤꯕ ꯅꯨꯡꯁꯤꯠ ꯆꯠꯇꯅꯕ, ꯑꯗꯨ ꯃꯈꯨꯟ ꯑꯃꯇ ꯐꯥꯠꯄꯤꯕ ꯍꯥꯏꯇꯥꯔꯦ꯫ ꯑꯗꯨꯒ ꯃꯁꯤꯁꯦ ꯅꯣꯡꯃꯒꯤ ꯃꯤꯅꯤꯠ 10 10ꯒꯨꯝꯕ ꯑꯩꯈꯣꯏ ꯅꯣꯡꯃꯗ ꯃꯔꯤ ꯃꯉꯥꯔꯛ ꯍꯥꯏꯇꯥꯔꯦ, ꯃꯤꯅꯤꯠ 10 10ꯁꯦ ꯅꯨꯡꯇꯤꯒꯤ ꯇꯧꯕꯤꯕ ꯍꯥꯏꯇꯥꯔꯦ, ꯀꯥꯏꯗ꯭ꯔꯤ ꯐꯥꯎꯒꯤ ꯍꯥꯏꯇꯥꯔꯦꯀꯣ꯫ ꯁꯨꯃꯥꯏꯅ ꯇꯧꯔꯒ ꯇꯧꯕꯅꯤ꯫ ꯍꯤꯠꯅꯤ ꯃꯅꯨꯡꯗ ꯂꯩꯔꯤꯕ ꯃꯁꯤꯗ ꯁꯣꯝ ꯁꯤꯒꯤ front side, left side, right side, ꯑꯗꯒꯤ ꯃꯊꯛ ꯊꯪꯕ ꯁꯔꯨꯛ, ꯕꯦꯛ ꯁꯥꯏꯠ ꯂꯩꯔꯤꯕ ꯃꯌꯥꯝꯁꯦ ꯑꯩꯈꯣꯏ ꯅꯨꯡꯁꯤꯠꯁꯤ ꯌꯣꯝꯃꯒ, ꯉꯁꯥꯏꯒꯤ ꯍꯋꯥꯏꯁꯦ ꯄꯨꯔꯥ ꯌꯣꯝꯃꯒ ꯑꯣꯝꯃ ꯁꯥꯍꯟꯕ ꯍꯥꯏꯇꯥꯔꯦ꯫ ꯑꯗꯣ ꯍꯌꯦꯡ ꯑꯩ ꯚꯤꯗꯤꯑꯣꯁꯦ ꯃꯇꯦꯛ ꯑꯃ ꯂꯧꯖꯒꯦ꯫ ꯍꯌꯦꯡ ꯅꯣꯡꯉꯥꯜꯂꯀꯥꯟꯗ ꯑꯃꯨꯛ, ꯍꯌꯦꯡ ꯀꯥꯏꯗꯣꯏꯅꯤꯀꯣ꯫ ꯅꯍꯥꯟ ꯍꯦꯛ ꯍꯧꯕ ꯅꯨꯃꯤꯠꯇꯒꯤ ꯍꯋꯥꯏꯖꯥꯔꯁꯦ ꯏꯂꯦꯛꯇ꯭ꯔꯤꯛꯅ ꯇꯧꯔꯒ, ꯁꯤ ꯍꯤꯌꯔ ꯗ꯭ꯔꯥꯏꯌꯔ ꯇꯧꯔꯒ ꯍꯋꯥꯏꯖꯥꯔꯁꯦ ꯑꯣꯝꯃꯤꯅꯤ꯫ ꯎꯄꯥꯏ ꯂꯩꯖꯗꯕꯅꯤꯅꯕꯀꯣ꯫ ꯌꯦꯡꯉꯁꯦ ꯃꯌꯥꯝ, ꯍꯥꯎꯒꯗ꯭ꯔꯥ ꯍꯥꯎꯔꯣꯏꯗ꯭ꯔꯥ꯫ ꯑꯗꯨꯕꯨ ꯑꯩꯅ ꯁꯤꯒꯤ ꯑꯍꯣꯕ ꯃꯔꯛꯁꯤꯗ ꯅꯝꯕ ꯃꯇꯝꯗꯗꯤ ꯍꯋꯥꯏꯖꯥꯔꯒꯤ ꯃꯅꯝꯁꯦ ꯐꯖꯅ ꯂꯥꯛꯑꯦ꯫ ꯉꯔꯥꯡꯐꯥꯎꯗꯤ ꯁꯤꯜꯂꯞ ꯂꯩꯕꯅꯦ, ꯑꯗꯣ ꯉꯁꯤꯗꯤ ꯁꯤꯜꯂꯞꯇꯣ ꯃꯥꯡꯈ꯭ꯔꯒ ꯍꯋꯥꯏꯖꯥꯔꯒꯤ ꯃꯅꯝꯗꯣ ꯂꯥꯛꯄ ꯍꯧꯔꯦ ꯉꯁꯤꯗꯤ꯫ ꯑꯗꯣ ꯌꯦꯡꯃꯤꯟꯅꯕ ꯇꯥꯕꯅꯤ ꯍꯌꯦꯡ꯫ ꯃꯌꯥꯝ ꯑꯣꯏꯕ ꯌꯥꯏ ꯌꯥꯗꯦ, ꯑꯗꯣ ꯑꯩ ꯃꯌꯥꯝꯗ ꯚꯤꯗꯤꯑꯣꯁꯦ ꯍꯌꯦꯡ ꯃꯇꯦꯛ ꯑꯃ ꯅꯝꯖꯔꯀꯥꯟꯗ ꯀꯝꯄ꯭ꯂꯤꯠ ꯑꯣꯏꯍꯜꯂꯛꯀꯦ꯫ ꯌꯦꯡꯃꯤꯟꯅꯁꯤ, ꯀꯌꯥꯝ ꯑꯣꯏꯊꯣꯛꯄ ꯌꯥꯏ, ꯑꯣꯏꯊꯣꯛꯇꯕ ꯌꯥꯗꯦ꯫ ꯑꯗꯣ ꯑꯗꯨ ꯑꯣꯏꯇꯥꯔꯗꯤ ꯑꯩꯈꯣꯏ ꯌꯨꯝꯗ ꯂꯩꯕꯁꯤꯡꯅ ꯍꯋꯥꯏꯖꯥꯔ ꯂꯣꯟꯕꯗ ꯈꯨꯗꯣꯡꯕꯨꯗꯤ ꯆꯥꯏ, ꯑꯗꯣ ꯌꯨꯝꯗ ꯂꯩꯇꯕ, ꯃꯄꯥꯟꯂꯣꯝꯗ ꯑꯩꯈꯣꯏ ꯂꯥꯏꯔꯤꯛ ꯂꯥꯏꯁꯨ ꯇꯝꯃꯤꯕꯁꯤꯡ, ꯊꯕꯛ ꯇꯧꯔꯒ ꯂꯩꯕꯁꯤꯡ ꯃꯌꯥꯝ ꯂꯩꯔꯒꯁꯨ, ꯑꯩꯈꯣꯏ ꯌꯥꯝꯅ ꯁꯤꯒꯤ ꯄꯣꯠꯁꯤꯅ ꯑꯣꯏꯔꯒꯗꯤ ꯑꯩꯈꯣꯏ ꯑꯗꯨꯝ ꯌꯥꯔꯅꯤ ꯈꯜꯂꯦ꯫ ꯑꯩꯈꯣꯏ ꯍꯤꯌꯔ ꯗ꯭ꯔꯥꯏꯌꯔꯒꯨꯝꯕ꯫ ꯑꯗꯣ ꯇꯧꯕꯇꯕꯨ ꯍꯤꯌꯔ ꯗ꯭ꯔꯥꯏꯌꯔꯁꯤ ꯌꯥꯝꯅ ꯍꯤꯠ ꯑꯣꯏꯕ ꯑꯩꯈꯣꯏꯒꯤ ꯀꯩꯅꯣꯗꯨꯗ ꯀꯥꯝꯕ ꯅꯠꯇꯕ, ꯅꯝꯕꯔ 1ꯒ 2ꯒꯅ ꯂꯩꯔꯤꯁꯦ, ꯃꯥꯒꯤ 2ꯗꯗꯤ ꯌꯥꯝ ꯀꯜꯂꯦ꯫ 2ꯗꯗꯤ ꯃꯤꯅꯤꯠ 5ꯃꯨꯛꯇꯪ ꯍꯦꯛꯇ ꯉꯪꯉꯒ ꯁꯥꯒꯠꯂꯒ ꯁꯥꯕꯒꯤ ꯃꯔꯝꯅ ꯃꯁꯥ ꯃꯊꯟꯇ ꯃꯨꯠꯂꯦꯕꯀꯣ꯫ ꯑꯗꯨꯕꯨ 2ꯗ ꯇꯧꯔꯒꯗꯤ ꯌꯥꯝ ꯊꯨꯅ ꯁꯥꯒꯠꯄꯒꯤ ꯁꯤ ꯀꯩꯅꯣ ꯇꯧꯈꯤꯅꯤ, ꯃꯥꯒꯤ ꯃꯦꯆꯤꯟꯁꯦ ꯊꯨꯅ ꯂꯦꯞꯈꯤꯅꯤ꯫ ꯑꯗꯨꯕꯨ 1ꯗ ꯇꯧꯔꯒꯗꯤ ꯇꯞꯅ ꯇꯧꯔꯀꯥꯟꯗ ꯑꯣꯝꯃ ꯂꯩꯕ ꯍꯥꯏꯇꯥꯔꯦ꯫ ꯑꯗꯨꯝ ꯄꯨꯡ 1-2 ꯑꯣꯝꯒꯦꯁꯨ ꯀꯩꯝ ꯀꯥꯏꯗꯦ, ꯃꯨꯠꯂꯣꯏ, ꯆꯥꯡꯅ ꯑꯗꯨꯝ ꯁꯨꯃꯥꯏꯅ ꯉꯪ ꯂꯩꯅꯤ, ꯑꯀꯟꯕ ꯅꯠꯇ꯭ꯔꯒꯗꯤ, ꯑꯁꯣꯟꯕꯁꯤꯗꯗꯤ꯫ ꯑꯗꯣ ꯌꯦꯡꯃꯤꯟꯅꯁꯤ꯫ ꯃꯁꯤꯒꯤ ꯄꯣꯠꯁꯤꯅ ꯇꯧꯕ ꯌꯥꯔꯒꯗꯤ ꯑꯃꯨꯛꯀꯁꯨ ꯅꯤꯡꯁꯤꯡꯖꯒꯦ, ꯍꯋꯥꯏꯖꯥꯔ ꯌꯣꯟꯕꯁꯤ ꯑꯔꯨꯕ ꯑꯣꯏꯔꯔꯣꯏ ꯍꯥꯏꯕꯁꯤꯅꯤ꯫ ꯃꯁꯤꯅꯦ ꯉꯁꯤꯒꯤ ꯑꯩ ꯉꯁꯤ ꯚꯤꯗꯤꯑꯣ ꯅꯝꯖꯔꯤꯕꯁꯤꯗ ꯃꯥꯏ ꯄꯥꯛꯑꯒꯗꯤ꯫ ꯍꯋꯥꯏꯖꯥꯔ ꯆꯥꯅꯤꯡꯕꯁꯤꯡ, ꯑꯩꯈꯣꯏ ꯍꯋꯥꯏꯖꯥꯔ ꯆꯥ ꯐꯪꯗꯕꯒꯤ ꯄ꯭ꯔꯣꯕ꯭ꯂꯦꯝ ꯃꯌꯥꯝ ꯂꯩ꯫ ꯑꯩꯈꯣꯏ ꯀꯩ ꯍꯥꯏꯇꯥꯔꯦ, ꯆꯒꯦꯝ ꯄꯣꯝꯕ, ꯑꯗꯒꯤ ꯍꯋꯥꯏꯖꯥꯔ ꯃꯦꯠꯄ, ꯎ ꯃꯣꯔꯣꯛꯀ ꯃꯦꯠꯄ, ꯍꯥꯎꯈ꯭ꯔꯕ ꯄꯣꯠꯅꯤ ꯃꯁꯤꯒꯤ ꯄꯣꯠꯁꯦ꯫ ꯑꯗꯣ ꯑꯍꯥꯎꯕ ꯄꯣꯠꯁꯤ ꯌꯨꯝꯗ ꯂꯩꯕ ꯀꯥꯡꯕꯨꯗꯤ ꯑꯗꯨꯝ ꯆꯥ ꯐꯪꯉꯤ꯫ ꯃꯄꯥꯟꯗ ꯂꯩꯔꯛꯄ ꯁꯥꯇ꯭ꯔꯁꯤꯡ, ꯀꯔꯤ ꯀꯔꯤ ꯐꯦꯃꯤꯂꯤ ꯂꯩꯕꯁꯤꯡ, ꯊꯕꯛ ꯇꯧꯔꯒ ꯇꯣꯉꯥꯟ ꯇꯣꯉꯥꯟꯕ ꯂꯩꯕ ꯃꯌꯥꯝꯁꯤ, ꯁꯤꯗꯗꯤ ꯆꯥꯅꯤꯡꯉꯁꯨ ꯋꯥꯈꯜꯅ ꯑꯗꯨꯝ ꯂꯦꯛꯑ ꯇꯣꯛꯄ ꯍꯥꯏꯇꯥꯔꯦꯀꯣ꯫ ꯑꯗꯣ ꯋꯥꯈꯜꯒꯤ ꯂꯦꯛꯄꯗꯣ ꯁꯤꯅ ꯃꯥꯏ ꯄꯥꯛꯑꯒꯗꯤ ꯂꯦꯛꯑꯔꯣꯏ, ꯑꯁꯦꯡꯕ ꯍꯋꯥꯏꯖꯥꯔꯗꯤ ꯂꯦꯛꯄ ꯐꯪꯉꯅꯤ, ꯆꯥꯕ ꯐꯪꯉꯅꯤ ꯍꯥꯏꯕꯁꯤꯅꯤ꯫ ꯌꯦꯡꯃꯤꯟꯅꯁꯤ꯫ ꯍꯌꯦꯡ ꯐꯥꯎꯗ ꯑꯩ ꯚꯤꯗꯤꯑꯣ ꯃꯇꯦꯛꯁꯦ ꯑꯃꯨꯛꯀ ꯂꯧꯖꯔꯒ ꯍꯌꯦꯡ ꯊꯥꯒꯠꯆꯔꯛꯀꯦ꯫ ꯃꯌꯥꯝ ꯅꯨꯡꯉꯥꯏꯕ ꯄꯥꯎ ꯇꯥꯃꯤꯟꯅꯁꯦ ꯍꯌꯦꯡ ꯁꯨꯡꯁꯣꯏ ꯁꯣꯏꯗꯅ꯫ Thank you. ꯑꯗꯨꯒ ꯑꯔꯣꯏꯕꯗ ꯑꯩꯅ ꯑꯝꯇꯪ ꯅꯤꯡꯁꯤꯡꯖꯕ ꯑꯃꯅ, ꯑꯩꯒꯤ ꯆꯦꯅꯦꯜꯁꯤ ꯑꯍꯥꯟꯕ ꯊꯦꯡꯅꯕꯤꯕ ꯂꯩꯔꯒꯗꯤ ꯂꯥꯏꯛ ꯇꯧꯕꯤꯔꯝꯃꯨ, ꯅꯨꯡꯁꯤꯕꯤꯗꯨꯅ ꯂꯥꯏꯛ ꯇꯧꯕꯤꯔꯝꯃꯨ꯫ ꯁꯕꯁꯀ꯭ꯔꯥꯏꯕ ꯇꯧꯗ꯭ꯔꯤꯕꯁꯤꯡ ꯊꯦꯡꯅꯔꯒꯗꯤ ꯁꯕꯁꯀ꯭ꯔꯥꯏꯕ ꯇꯧꯁꯟꯕꯤꯔꯝꯃꯨ꯫ ꯔꯤꯀ꯭ꯋꯦꯁ ꯇꯧꯖꯒꯦ꯫ ꯃꯌꯥꯝ ꯌꯦꯡꯕꯤꯌꯨ, ꯑꯩꯈꯣꯏ ꯉꯔꯥꯡ ꯑꯩꯅ ꯚꯤꯗꯤꯑꯣ ꯃꯇꯦꯛ ꯑꯃ ꯎꯠꯆꯈꯤꯕꯗꯣ, ꯍꯋꯥꯏꯖꯥꯔꯗꯣ, ꯍꯤꯌꯔ ꯗ꯭ꯔꯥꯏꯌꯔꯅ ꯀꯥꯝꯃꯀꯥꯟꯗ, ꯑꯣꯝꯃꯀꯥꯟꯗ ꯇꯧꯕ ꯍꯥꯏꯇꯥꯔꯦ, ꯃꯩ ꯂꯩꯇꯕꯒꯤ ꯃꯔꯝꯅ꯫ ꯑꯗꯣ ꯍꯋꯥꯏꯖꯥꯔꯁꯦ ꯅꯞ ꯅꯞ ꯂꯥꯎꯅ ꯑꯗꯨꯝ ꯃꯑꯣꯡ ꯇꯥꯔꯦ꯫ ꯃꯅꯝꯒꯁꯨ ꯅꯨꯡꯁꯤꯔꯦ꯫ ꯉꯔꯥꯡꯕꯨꯗꯤ ꯈꯔ ꯁꯤꯂꯞ ꯆꯠꯄꯅꯦ, ꯑꯗꯣ ꯉꯁꯤꯗꯤ ꯃꯅꯝꯁꯤ ꯅꯤꯌꯣꯝ ꯆꯨꯝꯅ ꯂꯩꯔꯝꯃꯦ꯫ ꯑꯗꯨꯒ ꯍꯋꯥꯏꯖꯥꯔꯁꯤꯁꯨ ꯃꯑꯣꯡ ꯌꯥꯝ ꯇꯥꯔꯦ꯫ ꯑꯩ ꯀꯦꯃꯦꯔꯥꯁꯦ ꯈꯤꯇꯪ ꯑꯍꯜ ꯑꯣꯏꯁꯤꯜꯂꯛꯄꯒꯤ ꯈꯔ ꯅꯨꯡꯉꯥꯏꯇ꯭ꯔꯦ꯫ ꯃꯌꯥꯝ ꯌꯦꯡꯕꯤꯌꯨ꯫ ꯄꯣꯠꯇꯤ ꯐꯖꯔꯦ꯫ ꯈꯥꯕꯩꯅ ꯑꯝꯇ ꯑꯣꯠꯄꯤꯔꯛꯑꯣ꯫ ꯆꯅꯞ ꯆꯅꯞ ꯇꯧ꯫ ꯑꯁ, ꯌꯦꯡꯉꯣ, ꯌꯦꯡꯉꯣ꯫ ꯃꯤꯔꯥꯡ ꯊꯨꯗꯪ ꯊꯨꯔꯤꯁꯦ ꯌꯦꯡꯉꯣ꯫ ꯃꯌꯥꯝ ꯌꯦꯡꯉꯣ, ꯃꯤꯔꯥꯡ ꯊꯨꯗꯪ ꯊꯨꯔꯤꯁꯦ꯫ ꯌꯥꯔꯦꯀꯣ ꯃꯌꯥꯝ, ꯏꯆꯤꯟ ꯏꯅꯥꯎꯁꯤꯡ, ꯃꯔꯨꯞ ꯃꯄꯥꯡꯁꯤꯡ꯫ ꯍꯋꯥꯏꯖꯥꯔꯁꯤ ꯑꯣꯀꯦ ꯑꯣꯏꯔꯦ꯫ ꯍꯧꯖꯤꯛ ꯃꯌꯣꯝ ꯌꯣꯝꯃꯀꯥꯟꯗ ꯂꯨꯄꯥ 20 20ꯗ ꯌꯣꯟ ꯌꯥꯔꯅꯤ꯫ ꯃꯌꯥꯝ ꯌꯦꯡꯕꯤꯌꯨ, ꯌꯦꯡꯕꯗ ꯐꯖꯔꯦ꯫ ꯃꯌꯥꯝ, thank you, ꯑꯩꯒꯤ ꯚꯤꯗꯤꯑꯣ ꯑꯁꯤ ꯃꯤꯠꯌꯦꯡ ꯇꯥꯕꯤꯕꯒꯤꯗꯃꯛꯇ꯫ ꯃꯌꯥꯝ ꯂꯥꯏꯛ ꯃꯆꯥ ꯑꯃꯃꯝꯇꯪ, ꯑꯅꯤ ꯑꯅꯤꯗꯪ ꯇꯧꯕꯤꯔꯝꯃꯨ꯫ Thank you.